ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯗꯥꯏꯅꯥꯂꯤꯀꯥꯅ ꯃꯌꯥꯝꯕꯨ ꯇꯔꯥꯝꯅ ꯑꯣꯛꯆꯔꯤ꯫ ꯋꯥꯔꯤ ꯑꯁꯤꯒꯤ ꯑꯍꯨꯝꯁꯨꯕ ꯁꯔꯨꯛ ꯍꯥꯏꯕꯗꯤ ꯑꯔꯣꯏꯕ ꯁꯔꯨꯛ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯂꯥꯡꯂꯦꯟ ꯇꯤꯍꯩꯁ꯫ ꯑꯗꯨꯗꯤ ꯋꯥꯔꯤ ꯑꯁꯤꯒꯤ ꯑꯔꯣꯏꯕ ꯁꯔꯨꯛ ꯑꯗꯨ ꯃꯌꯥꯝ ꯄꯨꯟꯅ ꯇꯥꯃꯤꯟꯅꯔꯁꯤ꯫ ꯇꯟꯖꯥ ꯑꯗꯨꯗ ꯌꯦꯛꯅꯕ ꯂꯩꯕꯥꯛꯀꯤ ꯂꯥꯟꯃꯤꯁꯤꯡꯅ ꯀꯥꯞꯂꯛꯄ ꯇꯦꯟꯖꯩ ꯑꯃꯅ ꯑꯉꯝꯕꯅ ꯇꯣꯡꯂꯤꯕ ꯁꯒꯣꯜ ꯑꯗꯨꯗ ꯄꯥꯟꯗꯨꯅ ꯍꯩꯊꯈꯤꯔꯝꯃꯤ꯫ ꯑꯉꯝꯕ ꯑꯃꯗꯤ ꯏꯉꯦꯂꯩ ꯃꯆꯥꯅꯨꯄꯤꯅ ꯆꯠꯈꯤꯕ ꯎꯃꯪ ꯑꯗꯨ ꯇꯝꯅ ꯆꯠꯁꯤ ꯍꯥꯏꯅꯔꯝꯃꯤ꯫ ꯍꯥꯏꯅꯔꯤꯉꯩ ꯇꯟꯖꯥ ꯑꯗꯨꯗ ꯌꯦꯛꯅꯕ ꯂꯩꯕꯥꯛꯇꯒꯤ ꯀꯥꯞꯂꯛꯄ ꯇꯦꯟꯖꯩꯅ ꯏꯉꯦꯂꯩꯒꯤ ꯄꯨꯛꯆꯦꯠꯇ ꯄꯥꯟꯈꯤꯔꯝꯃꯤ꯫ ꯑꯉꯝꯕ ꯊꯧꯗꯣꯛ ꯑꯗꯨ ꯃꯪꯒ ꯆꯞ ꯃꯥꯟꯅꯔꯝꯃꯤ꯫ ꯏꯉꯦꯂꯩꯕꯨ ꯁꯧꯒꯠꯇꯨꯅ ꯄꯨꯅꯅꯕ ꯍꯣꯠꯅꯖꯩ, ꯑꯗꯨꯕꯨ ꯌꯦꯛꯅꯕ ꯂꯩꯕꯥꯛꯀꯤ ꯂꯥꯟꯃꯤꯅ ꯑꯁꯨꯝ ꯅꯛꯁꯤꯜꯂꯛꯄꯅ ꯃꯥꯒꯤ ꯃꯅꯒꯟꯗ ꯊꯥꯡꯅ ꯊꯨꯝꯅ ꯊꯤꯟꯖꯤꯜꯂꯛꯏ꯫ ꯇꯠꯅꯥꯏꯗ꯭ꯔꯕ ꯅꯨꯡꯁꯤ ꯂꯤꯄꯨꯟ ꯑꯃꯅ ꯆꯦꯠꯅ ꯄꯨꯟꯗꯨꯅ ꯉꯁꯤ ꯐꯥꯎꯕ ꯄꯨꯔꯛꯈꯤꯕ ꯃꯈꯣꯏ ꯑꯅꯤꯒꯤ ꯄꯨꯟꯁꯤ ꯋꯥꯔꯤ ꯉꯁꯤ ꯀꯧꯕ ꯅꯣꯡꯖꯥꯗ ꯂꯣꯏꯁꯤꯟꯈꯤ꯫ ꯊꯋꯥꯏ ꯌꯥꯎꯗ꯭ꯔꯕ ꯍꯛꯆꯥꯡ ꯑꯅꯤꯅ ꯇꯨꯝꯈꯨꯜ ꯇꯥꯜꯂꯤ, ꯅꯥꯎꯁꯨꯝ ꯏꯁꯩꯅꯁꯨ ꯁꯨꯝꯕꯤꯔꯨꯕ ꯂꯩꯇꯅ꯫ ꯑꯀꯟꯕ ꯑꯍꯧꯕ ꯈꯣꯟꯖꯦꯜꯁꯤꯡ ꯑꯗꯨ ꯇꯥꯕꯗ ꯊꯋꯥꯏꯂꯦꯝꯕꯤ ꯃꯈꯣꯏꯒꯤ ꯈꯨꯜ ꯇꯝꯅ ꯆꯦꯜꯂꯛꯏ꯫ ꯇꯧꯔꯤꯕ ꯃꯇꯧ ꯑꯗꯨ ꯎꯕꯗ ꯃꯃꯥꯕꯨ ꯊꯤꯔꯨꯒꯦ ꯍꯥꯏꯅ ꯈꯜꯂꯛꯈꯤ, ꯑꯗꯨꯕꯨ ꯌꯦꯛꯅꯕ ꯂꯥꯟꯃꯤ ꯃꯁꯤꯡ ꯌꯥꯝꯕꯅ ꯎꯃꯪ ꯑꯗꯨꯒꯤ ꯆꯤꯗꯥꯏꯗ ꯂꯣꯠꯇꯨꯅ ꯂꯩꯔꯝꯃꯤ꯫ ꯂꯥꯟꯃꯤꯁꯤꯡ ꯑꯗꯨ ꯀꯣꯅꯨꯡ ꯇꯝꯅ ꯆꯠꯈ꯭ꯔꯦ ꯍꯥꯏꯔꯕ ꯃꯇꯝꯗ ꯊꯋꯥꯏꯂꯦꯝꯕꯤ ꯃꯥꯒꯤ ꯃꯅꯒꯟꯗ ꯌꯦꯞꯂꯤꯕ ꯊꯥꯡ ꯑꯗꯨ ꯄꯥꯏꯔꯒ ꯂꯥꯟꯃꯤꯁꯤꯡꯗꯨꯒꯤ ꯃꯅꯤꯡꯗ ꯇꯥꯟꯅꯈꯤ꯫ ꯀꯣꯅꯨꯡ ꯌꯧꯔꯕ ꯃꯇꯨꯡ ꯈꯥꯂꯤꯋꯥꯔ ꯂꯩꯕꯥꯛꯀꯤ ꯂꯥꯟꯃꯤꯁꯤꯡꯒ ꯌꯦꯛꯅꯕ ꯂꯩꯕꯥꯛꯀꯤ ꯂꯥꯟꯃꯤꯁꯤꯡꯒ ꯑꯀꯟꯕ ꯈꯨꯠ ꯊꯣꯛꯅꯔꯝꯃꯤ꯫ ꯊꯋꯥꯏꯂꯦꯝꯕꯤꯅ ꯃꯄꯥ ꯌꯥꯎꯕ꯭ꯔꯥ ꯍꯥꯏꯅ ꯌꯦꯛꯅꯕ ꯂꯩꯕꯥꯛꯀꯤ ꯂꯥꯟꯃꯤꯁꯤꯡꯒ ꯈꯨꯠ ꯊꯣꯛꯅꯗꯨꯅ ꯃꯅꯨꯡ ꯆꯪꯁꯤꯜꯂꯛꯑꯝꯃꯤ꯫ ꯌꯦꯛꯅꯕ ꯂꯩꯕꯥꯛꯀꯤ ꯂꯥꯟꯃꯤꯁꯤꯡ ꯑꯌꯥꯝꯕꯅ ꯂꯩꯃꯥꯏꯗ ꯇꯥꯗꯨꯅ ꯂꯩꯔꯤ, ꯈꯔ ꯑꯃꯗꯤ ꯃꯈꯨꯠ ꯆꯤꯡꯂꯝꯂꯒ ꯁꯒꯣꯜ ꯊꯧꯗꯨꯅ ꯆꯦꯟꯈ꯭ꯔꯤ꯫ ꯊꯋꯥꯏꯂꯦꯝꯕꯤ ꯂꯥꯟꯃꯤꯁꯤꯡꯗꯨꯒꯤ ꯃꯔꯛꯇ ꯃꯄꯥ ꯊꯤꯗꯨꯅ ꯀꯣꯅꯨꯡ ꯇꯝꯅ ꯂꯥꯛꯑꯝꯃꯤ꯫ ꯂꯥꯟꯃꯤ ꯈꯔꯅ ꯍꯥꯏꯕꯗ ꯃꯤꯐꯝ ꯐꯝꯐꯝ ꯑꯗꯨꯗ ꯃꯃꯥꯒꯤ ꯃꯅꯥꯛꯇ ꯂꯩꯍꯧꯏ ꯍꯥꯏꯕ ꯇꯥꯕꯗꯒꯤ ꯃꯤꯐꯝ ꯇꯧꯈꯤꯕ ꯃꯐꯝ ꯑꯗꯨ ꯇꯝꯅ ꯂꯥꯛꯂꯝꯃꯤ꯫ ꯃꯐꯝ ꯑꯗꯨ ꯃꯤ ꯃꯌꯥꯝ ꯑꯃ ꯇꯤꯟꯗꯨꯅ ꯂꯩ꯫ ꯎꯔꯦ ꯃꯍꯥꯛꯅ ꯃꯐꯝꯗꯨꯗ ꯑꯁꯤꯕ ꯍꯛꯆꯥꯡ ꯈꯔ ꯄꯨꯊꯣꯛꯈꯤꯕ ꯅꯨꯄꯤ ꯈꯔꯒ ꯂꯥꯟꯃꯤ ꯈꯔꯒꯅꯤ꯫ ꯁ꯭ꯋꯥꯏ ꯂꯥꯎꯏ, ꯑꯗꯨꯒ ꯃꯃꯥ ꯃꯄꯥ ꯊꯤꯕ ꯆꯪꯂꯛꯏ꯫ ꯎꯔꯦ ꯈꯨꯠꯀ ꯁꯝꯅꯗꯨꯅ ꯂꯩꯃꯥꯏꯗ ꯇꯥꯗꯨꯅ ꯂꯩꯔꯤꯕ ꯑꯉꯝꯕ ꯑꯃꯗꯤ ꯏꯉꯦꯂꯩꯒꯤ ꯑꯁꯤꯕ ꯍꯛꯆꯥꯡ ꯑꯗꯨ꯫ ꯊꯋꯥꯏꯂꯦꯝꯕꯤ ꯃꯤꯀꯨꯞꯇꯨꯗ ꯍꯥꯏꯐꯝ ꯇꯧꯐꯝ ꯈꯪꯗ꯭ꯔꯗꯨꯅ ꯑꯉꯛꯄꯒꯤ ꯄꯟꯈꯩ ꯂꯩꯇ꯭ꯔꯕ ꯏꯄꯥꯛ ꯑꯃꯗ ꯎꯡꯗꯨꯅ ꯂꯩꯃꯥꯏꯗ ꯐꯝꯊꯈꯤꯔꯝꯃꯤ꯫ ꯅꯣꯡꯗꯝꯕꯒꯤ ꯀꯔꯝꯕ ꯈꯨꯠꯁꯦꯝꯅꯣ ꯑꯁꯨꯛ ꯇꯝꯊꯤꯕ ꯊꯧꯑꯣꯡ ꯑꯁꯤꯗꯤ? ꯂꯩꯕꯥꯛꯁꯤꯒꯤ ꯃꯤꯀꯞ ꯃꯤꯔꯥꯎ ꯈꯣꯜꯇꯅ ꯊꯜꯂꯕ ꯅꯨꯃꯤꯠ ꯑꯁꯤꯗ ꯊꯋꯥꯏꯂꯦꯝꯕꯤ ꯊꯣꯛꯂꯤꯕ ꯊꯧꯗꯣꯛ ꯑꯁꯤ ꯊꯥꯖꯕ ꯉꯝꯗꯅ ꯃꯔꯧ ꯂꯩꯕ ꯄꯤꯔꯥꯡꯅ ꯂꯩꯃꯥꯏꯗ ꯆꯣꯠꯅ ꯁꯤꯟꯊꯔꯤ꯫ ꯃꯃꯥꯒ ꯃꯄꯥꯒꯒꯤ ꯑꯁꯤꯕ ꯍꯛꯆꯥꯡ ꯑꯗꯨ ꯃꯅꯥꯛꯇ ꯆꯪꯁꯤꯟꯗꯨꯅ ꯐꯝꯊꯩ, ꯑꯗꯨꯒ ꯃꯇꯝꯕꯥꯛꯇ ꯍꯤꯞꯍꯟꯗꯨꯅ ꯋꯥꯍꯩ ꯑꯃꯠꯇ ꯍꯥꯏꯗꯅ ꯃꯄꯤ ꯇꯥꯅ ꯆꯤꯟꯊꯗꯨꯅ ꯃꯃꯥ ꯃꯄꯥꯒꯤ ꯃꯃꯥꯏꯗ ꯅꯨꯡꯁꯤꯅ ꯅꯥꯟꯖꯩ꯫ ꯈꯨꯜꯒꯤ ꯑꯍꯜ ꯑꯃꯅ ꯄꯣꯛꯂꯣꯏꯅꯕ ꯑꯃꯗꯤ ꯑꯇꯩ ꯃꯊꯧ ꯃꯉꯝ ꯄꯥꯡꯊꯣꯛꯅꯕ ꯈꯨꯜ ꯑꯁꯤꯒꯤ ꯃꯤꯁꯤꯡꯅ ꯐꯩꯒꯥꯛ ꯐꯩꯅ ꯄꯨꯒꯅꯤ, ꯑꯋꯥꯕ ꯋꯥꯈꯜ ꯈꯟꯖꯤꯟꯒꯅꯨ, ꯃꯤꯑꯣꯏꯕꯒꯤ ꯄꯨꯟꯁꯤꯗꯤ ꯁꯤꯕ ꯅꯥꯏꯕꯅꯤ ꯍꯥꯏꯅ ꯊꯦꯝꯖꯤꯟꯕꯤꯔꯝꯃꯤ꯫ ꯊꯋꯥꯏꯂꯦꯝꯕꯤꯅ ꯋꯥ ꯑꯃꯠꯇ ꯉꯥꯡꯗꯅ ꯇꯨꯃꯤꯟꯅ ꯂꯩꯕꯗꯨꯗ ꯇꯤꯜꯂꯝꯕ ꯃꯤꯄꯨꯝ ꯑꯌꯥꯝꯕ ꯃꯥꯒꯤ ꯏꯃꯨꯡ ꯃꯅꯨꯡ ꯀꯥꯏꯅꯈꯤꯕꯗꯒꯤ ꯊꯋꯥꯏꯂꯦꯝꯕꯤꯅ ꯃꯃꯥ ꯃꯄꯥ ꯀꯥꯏꯅꯕꯕꯨ ꯍꯦꯟꯅ ꯅꯨꯡꯉꯥꯏꯔꯝꯗ꯭ꯔꯦ꯫ ꯊꯋꯥꯏꯂꯦꯝꯕꯤꯒꯤ ꯃꯇꯧ ꯑꯗꯨ ꯎꯕꯗ ꯇꯥꯔꯛꯂꯤꯕ ꯄꯤꯔꯥꯡꯁꯤꯡꯒꯤ ꯃꯔꯨꯝꯗ ꯃꯈꯣꯏꯒꯤ ꯏꯃꯨꯡ ꯃꯅꯨꯡ ꯀꯥꯏꯅꯈꯤꯕꯒꯤ ꯄꯤꯔꯥꯡꯁꯨ ꯃꯃꯤ ꯁꯥꯝꯂꯛ ꯁꯤꯟꯊꯔꯛꯂꯝꯃꯤ꯫ ꯊꯋꯥꯏꯂꯦꯝꯕꯤꯅ "ꯍꯥꯗ ꯏꯃꯥ ꯄꯣꯛꯄꯤ, ꯄꯟꯊꯧ ꯅꯪꯕꯨ ꯁꯥꯐꯕ ꯅꯆꯥꯕꯨ ꯆꯥꯎꯕ ꯁꯔꯦꯠ ꯐꯥꯔꯦ ꯈꯟꯗꯨꯅ ꯅꯥꯏꯇꯣꯝ ꯂꯦꯞꯆꯅꯕ ꯀꯔꯝꯕ ꯆꯥꯌꯦꯡꯅꯣ? ꯑꯗꯨꯉꯩ ꯑꯩꯅ ꯅꯋꯥ ꯑꯣꯏꯔꯤꯉꯩ ꯏꯃꯥ ꯏꯄꯥ ꯑꯅꯤꯒꯤ ꯅꯊꯥꯅꯨꯡꯗ ꯅꯥꯎꯁꯨꯝ ꯏꯁꯩ ꯁꯛꯇꯨꯅ ꯑꯩꯕꯨ ꯅꯤꯡꯉꯥꯏꯗꯅ ꯁꯨꯝꯕꯤꯈꯤꯕ, ꯑꯗꯨꯒ ꯉꯁꯤꯅ ꯑꯄꯣꯛꯄ ꯑꯄꯣꯛꯄꯤ ꯑꯅꯤꯅ ꯅꯆꯥ ꯑꯩꯒꯤ ꯇꯝꯄꯥꯛ ꯑꯁꯤꯗ ꯃꯄꯣꯛꯁꯤꯒꯤ ꯑꯣꯏꯅ ꯇꯨꯝꯈꯨꯜ ꯇꯥꯜꯂꯔꯦ꯫ ꯄꯟꯊꯧ ꯇꯨꯝꯈꯤꯒꯅꯨꯋꯣ, ꯄꯟꯊꯧꯒꯤ ꯕꯥꯁꯤ ꯈꯣꯟꯖꯦꯜ ꯇꯥꯗꯅ ꯑꯩ ꯑꯍꯤꯡꯗ ꯇꯨꯝꯊꯕ ꯉꯝꯃꯣꯏꯌꯦ꯫
इमा आई येलांग केंगुई हिंगले हले से इमा अहिंगी चरा भारत रहिंग बियो से इमा अम्ते हिंग बियो थवाई लेंबी हिकने हिकने कबले मफम दुदा असीब हक्चांग खरसु तारी तंजा दुदा निंगथौ सुलाकलमी थवोंग सिंग अदु येंगदुना निंगथौ अदुना या असुक मिनुंगसी यावदबा लमजिंग पुरेन कोनुंगदु चलु लेफम साफम सेम सारमो लेबाक अवंग थंबदा लेबा खुल खरसिगी नुपी अंगा असन अहन अहल लमन खक्तना कोनुंगदा असोयंगम यावदुना लेनेनबा ला लोइजबा फावबदी पाक नसन्ना अवाबा सिंगी सरुक यामिनसी इरेजासा निंगथौगी वादु ताबदा मयामना खरदि साफरनि हाइना हाइनरम्मी निंगथौ अदु चटख्रे अंगंबा अमदि इंगेलेगी हक्सांग अदु मयाम संगदुना मथौ मंगम पांथोकलम्मी लोइरबा मतुंग लानमी सिंगना मफमदुदा लेरिबा नुपी अंगांग असन अना अहल लमन सिंग कोनुंगदे चटननबा सेम सारम्मी थवाई लेंबिना निंगथौना ngам리बसे मसी ओइरेको lamja oiriba angang singsina kanana mama opa sakadoriba ason ana mayam sibu ningthina yengsin bigadra ahal lamon singsina karam len doriba pai thawai lembi mama mapa pogloi khiba mongpham adude chatli aduga mamitagi mapi sinthana leptuna lei thawai lembina ahibudi lamja mingthol hapire mangal ki lambi lamjing biba ima amadi ipa ani ki yaifa yawa singna ina kong asida singtha yeiri adubu makha taba lambi asidi aibu kanana lamjing bigani kanada ina oine chagani kanagi mafam dagi mangal ki lambi takpa yawa sing taba phangani ai kumlaba lamja kya amaslei ko ai kumba mangal ki lambi takpinaba leitraba मियोई क्या मसलेरी को तंजा दुदा लानमी अमा लाकलगा माबु मयुमदगी मफी मरोल खरा पुरउ अदुगा आदा लेरुसि हाइना हरमी थवाई लेंबी मयुमदा चटकी मयुमदगी मागी मफी मरोल खरा मापाना सिनरंबा अमदी मागी खुचु कुलाई सिंदु योमसिली मापाना माबु सुंबदा हेखे खोंबा बासी अदु मापागी लुखुमदा लेरमी मधु पाइदुना मुन्ने येंजे अदुगा महाक पोचे योमलिबा खाव अदुदा हापचिंदुना लानमीदुगा कोनुंग माइकई पांगलाए मागी लेफम का अमा पिक्तक तौबा अमा पिबिरमी मफमदुदा मयांगी का सिल्ली लांगलिंगै मरांग मरांग तौरिबा मरक अदुदा मासु ngehak थोक्तुने येंगलमी महाकना उरी मबुक मबेन अमदी ममा ओइबि सिंगना टेंथाना ओइना कपदा मचा सिंदु येंगदुना मपी चदुम सदुम तादुना इमा अबो कौदुना कपलिबदु मनाक्ता चंगसिंदुना थवाई लेंबिना इबो इने नखोइना अदुमना कपलबदी अंगांग सिंगसिदी कनाना थेंबिनी लेरमलिबा नुपी सिंदु यामना वाना कप्पा फासिंदुना मचा मसु सिंगबु कैसु तौदे कपलगनु हाइना थेंबिरमी अदुगा लानमी सिंगना मखोइबुसु मागी मागी का पिबिरमी नुमिदांग चाकसाबा लोरबा मतुंग मयामगी लेफम अदुगी मयाइदा लेबा लंपाक अमदा मैजाव हौदुना लानमी सिंदुना मयामगी अवाबा खरता ओइरबसु कोकननबा जगोइबु साबवो इसैबु सकबवो फागिबु तौबवो मयामगी पुकनिंग चिंगसिनबा होटनरमी थवाई लेंबी मपागी बासी दु पाइरगा मागी का अदुदा फमदुना लेरंबनी वाखल हेना खंजिलबदी मसा सोकनी मसा सोकलबदी मयामगी मतिंग पांगबा ngamloi हाइबगी वाखलगी इरोइनेना मासु मयाम तिलिबा अदोमदा मपागी बासीदु असुम पाइदुना थोगलाई अपिकपा अंगांग सिंगना लेरिबा अदोमदा चंगक्तुना ngehak phammi angang masen wari sanaribadu tarami angang amana aigi dinga sai lanmi oiba khura tondonane kabo khoidum ama pibido angang amana mo aigi di pibide mayam phatte angang amana mo aidi mina piba chaning de mina piba di yamde ipana lanbung dagi halaklaga mayam lebi ni harami aidi mayam moina chagani nakanda nupi amana angang adubu yengduna hikna hikna kaplami
मधु थवाइलेम्बीनसु उरम्मी लानमीसिंदु वारा माले मखोई मखोईगी तुम्फमदा चंगनख्रे मयाम अदु अमु इतुक तुकथना मागी मागी कादा चंगनखी नुपी अदुदी कपना मचादा यामना वाना मिनोक्तमदुना मचादा तुम्लुरसे हाइना पुशिनखी थवाइलेम्बी तुम्थबा याद्री वहांग क्या अमना माबु ततना ओलरी वहांग याउदबा पाखुमना मागी वहांग करीनो हाइना हंगलरी मागी वखलना चोइथोरकपदा का मनुंगदगी सोंथांगना कपलिब खोंजेल सिंदु तारम्मी लंपाक अदुगी नाकलदा हौबा उ अमदा काखटली अदुगा थाजमाबु येंगजै मखोइगी लेफम अदुदा नोखफे तौने येंगजै अदुगा मपाना खोंलंबा बासी अदु सिजिनदुना सुर अदुमक चपचाना मासु खोंलम्मी मेंगलबा सुर अदु कोनुंग पुंगबनेलम्मी चोकथरबा लानमी वखलगी पोटलुम पुरिबा निंगथौ मपागी मतेंग पांगननबा खंजरिबा मथंग कनबा अवाबगी पनखै लेत्रबा मियोइसिंगना बासी अदुगी सुरगा इरोइनना नुगाइना तुमखुल तानखिरम्मी थवाइलेम्बीसु था थवान मेचाकसिंदु ngehakeng lamlaka tumba changkhi magi manglanda laikhidraba mama amadi mapa urami inge leina thawailimbi imagi satumbi nangbu yamna warabo kapkanu ichana kapadi ima leiriba kasida leitana leiba ngamdredo imane ichabu matang matam chadana thadukduna chatli haibagi waruri brane angambana इपागी मोम थवाइलेम्बी इपागी इचानी हाइबदा पक्चेदेदा इचाना करीगी मिलुदगी पीरांग सिंथरीबनो इचानु कप्तुना लेइबदा येंगसिनबिनबा लेइतबको लेबाक मियामना कप्पदा कनानासु येंगसिनबिदे इचाना वाबदा मतेंग पांगबिनबा लेइतबको लेबाक मियामगिसु लेइते हाइबसे इचाना कैदौनुंगदसु कावरेदबनिको इचादी अचुंबा अमदी मंगाल मागी मबेमनी इचाबु लाक्सनबा कनामतना लेहनगनो ताइबंगी निंगथौ पुंबनसु नंगबुकीना चलहनगदबनी थवाइलेम्बी मिकप खांथोक थोरए ममंगदा ममा मपाना हायरंबा वाहिसिंदु अमममता ओइना तपना तपना निंगसिंदुना मचिनदा सोले निंगथौ पुंबनसु आइबुकीना चलहनगदबा निंगथौ पुंबसु आइबुकीना चलहनगदबा अमम अंगाल सिनरमदाई मतमने इरुजा माइथजरबा मतुंग महाकी अमदी मपाना सिजिनरंबा खुचु खुलाई अमदी मपागी बासी अदु अचेतपा सौना साबा खाव असांगबा अमदा हपचिले महाकी मफी मरोल मरक्तगी माइखुम खोंफा फिरोल अमुबना चिंगबा सेट चादुना खाव अदु पायरगा कोनुंगदुगी थंगनबा मफमदा लेइबा चिंगदोल अमदा काखतखी थवाइलेम्बीना लेरंबा का अदु कनानासु येंगसिनबिदे महाक मफम असिदगी चटख्रे हाइबसु कनामतना खंजिलुबा तौदे लानदु मखाताना सथेरम्मी नुमित हुमनिगी मतुंगदा थवाइलेम्बीसु अरोनबा मिसक अमगी सकलो लौदुना येकनबा लेबाकना लेरिबा मफम अदु तमना लाक्लम्मी अहिंगी मतमदा खुचु खुलाई मतिक चाना पाइदुना येकनबा लानमीसिंगा खुथोकनदुना निंगथौना लेरिबा मफम अदु खांदोकनबा होटनरम्मी मफमदुदा खालीवार लेबाकी अरोनबा लानमी येकनबा लेबाकी मरक्ता यानसिंदुना लेबसु थेंगनरखी मथंगी नुमित्तसु लान अदुमक चथरम्मी येकनबा लेबाकना ngambagi mawong amma uba phanglammi mathang ayuk anganbada khaliwar leibakna lan pore haina yajare hairani haina phawba lepnakhre konungaduda asomda lan adu loraga ahingdu leikham leibaki ningthौना mahakna ngamlagani khaliwar leibak asi magi oreni haiduna harau tayambaksu phongdoklammi nungdangdu taptana chanaraga lanmi kharana mabu sangduna tumkhirammi thawailembi angang oizarabasu mapagi thौना machet amata tadana chele mamangda leiram ba lanmi hatokduna ningthok tumpham tamna lona changla ami lanmi ani khak ningthok sangliba du uduna lanmi ani dubusu hatoknaba tawrammi amadi hatkhre
अमना लेखम लेबाकी लानमी हालिब सिद्धदि लेखम लेबाकी येक्नब सोयदन ओरमगनी खंदुना मखुता कीबा खुजेंग फाबी अमा उलम्मी थवाइलेम्बीना माबुदी कैसु तौद्रे मरमदि खुजेंग फाबी अदु खालीवार लेबाकी ओइना मसक खंगनबा खुदम अमनी थवाइलेम्बी निंगथौ लेफम अदुदे चंगे अदुगा निंगाइदना तुमलिबा निंगथौबु येंगी माने खल्ली तुम्बा हाइबसिदी असिबगा चप माने मीना करिसु खंगजदना तुमखुल तालिंगै अइना हाटपा हाइबसे पुंसी सुपा कोक्लरोइदबा फत्तबा थबक अमनी मसी खल्लगा निंगथौबु पुंसिली निंगथौसु लाउगे तवी अदुबु मयादा थवाइलेम्बीगी थांगी मनिंगदुना नमसिनबिदगी लाउबा ngamखिदे थांग अदुदा निंगथौगी मकोक्तु कक्थत्तुना फी खरा फबा अमदा योमसिनदुना पुख्रे खालीवार लेबाकी अरोनबा लानमीदुसु थवाइलेम्बीगी मतुंग इनदुना चटख्रे कोनुंग यौरबदा निंगथौगी मनाक्ता हाना चंगलम्मी अहिंगदुदा निंगथौदु कौबा तारमदे महाक वामनखिबना निंगथौना लेरिबा का अदुगी थोंजिनदुदा तुमथखिरम्मी नोंगालकपदा निंगथौदु ngantana हौगतुना लान लेफनबा थौरांग तौनबा तौरम्मी मागी थोंदु हेक हांगतोकपगा ngaranggi लानमीदु बुट्रुप लाउना मखोंदा तुरकलम्मी अदुगा लानमीदुगी ममांगदा येक्नबा लेबाकी निंगथौदुगी तोंगाना तारबा मकोक्तु ई तैरबा फी अमगी मथक्ता खिंदुना लेरम्मी निंगथौ अदु स्वाइ लावी हराउबसु फावी लानमीदु हौदोक्तुना मना चाउना पीगने हाइना हारम्मी अदुबु लानमी अदुना थोखिबा थौदोक पुंगबा निंगथौदा लिरम्मी असोमदना निंगथौगी मकोक यारमद्रे हाइना वावा लाउनरे मखोइगी लेबाक्ता हनख्रगनी लालेपलसे हाइना चेबाउसु थारकलम्मी निंगथौ अदुना वाखलदा खल्ली ओ लान लेपकदोरबा अदुबु असुक मथौना लेबी नुपी मचा अदुदि कनाबु ओइरिगबा लान सुलोइसिनख्रे लेबाक अदुदा थवाइलेम्बी मसक लोतुना असोन अना कयागी मतेंग पांगलम्मी फिमु सेतुना माइखुम उपतुना लम्हेनबा कयाबुसु वारकलम्मी मयामना माबु कनानो हाइना हंगबसु हौरक्खि निंगथौनासु खंगी मदुदि हौजिक सक लोतुना लेबाक असिदा लेरिबा मिपुम अमदि तुशोलबसिंगी कथोक्लबी असि येक्नबा लेबाकी मकोकक्तुना पुरखिबा दुनि नोंगमा हल्लेट कौबा हुरानबा लुप अमा कोनुंगी नाकंदा लेबा कैथेल मचादा लाक्तुना सेल पियो हाइना अकन अरिंग सिंगनरम्मी नुमितुगी ओइना लानमी सिंगना लाक्सिंदुना हुरानबसिंग अदुबु कैसुम संगदा थमखि मखोइ खरा कैसुम संगदा थमख्रे हाइबा खंगबदगी मखोइगी मकोक अदुना मखोइना लोइजबा कैसाल मंगा कैथेल मचादुदा थादोक्लम्मी लानमी सिंगना मयाइ ओइरप चाउबा कैसाल अनी अमदी मखोइ मैम चंगदुना हाटखि लेहौरिबा कैसाल अहुमदुना लानमी सिंगदुदा चोंसिनदुना चिक्तुना हातोकपा हौरई थवाइलेम्बी ममा मपा लेजद्रबा कैथेलदुदा येलांग केंगोय योलिबा अंगांग अमगा वारी सानदुना लेरंबनी लाउ खुंगबगी खोंजेलदु ताबदा खोंजेल अदुगी खोंगुलिरई उरे चाउरबा कैसाल अहुमना लेरंबा मियोइसिंग चिकचिक्तना हाटलिबदु मदु उबदा मागी मनगंदा येप्पा थांगसांग अदु शतोक्तुना खरा नकना लेबा कैसाल अमतमना चेंसिल्ली कैसाल अदुगी मनिंगलोमदगी थांगसांगदुना मथक्ते चोंखतुना खौरी मपादा थांग अदु थिंजिल्ली कैसाल अदुदी नाबना खांगबा ngamdraduna चोंगसोंगदना कन्ना खोंगलम्मी थवाइलेम्बी फन चोंगथदुना कैसाल अदुगी ममांग तमना चेंसिल्ली अदुगा माना खोंगलिंगै मैख्याता थांगना थिंदुना हातोक्लम्मी कैसाल अनीदुसु यामना वाना मायोक यानरबा मतुंग कैसाल अनीदुसु मथनना हातोखि चाउरबा कैसाल सिंग अदुबु चनुरा मथनतना हातोकपा ngammi हाइदुना नुमित अदुदगी हौना महाकपु मयामना कैसाल चनु हाइना खंगनखि मिहातपा अचुंबगी लंबीदा लाक्लरोइदबा मियोइसिंगबु माना असिबगी ख्याता अमममता ओइना खुदकता थादबिरम्मी मयामना माबु कीबना अरानबगी लंबीदा चटपा किनरम्मी वारी लीबा लोरपदा मागी उपलंबा माइखुम अदुसु लौथुरई लांगंबना थवाइलेम्बीगी वारी ताबदा
ꯅꯤꯡꯁꯤꯡꯂꯛꯏ ꯑꯍꯤꯡꯗ ꯇꯣꯏꯅ ꯇꯥꯕ ꯕꯥꯁꯤꯒꯤ ꯈꯣꯟꯖꯦꯜ ꯑꯗꯨꯉꯩ ꯑꯉꯥꯡ ꯑꯣꯏꯔꯤꯉꯩꯗ ꯎꯈꯤꯕ ꯊꯋꯥꯏꯂꯦꯝꯕꯤꯒꯤ ꯅꯨꯡꯁꯤꯕ ꯁꯛꯇꯝ ꯃꯔꯧ ꯂꯩꯕ ꯃꯤꯠꯌꯦꯡ ꯋꯥꯈꯜ ꯆꯣꯏꯊꯣꯛꯇꯨꯅ ꯑꯃꯨꯛ ꯍꯪꯂꯛꯏ ꯂꯥꯡꯉꯝꯕꯅ ꯑꯗꯨꯒ ꯅꯪꯅ ꯂꯩꯕꯥꯛ ꯑꯁꯤꯒꯤ ꯅꯤꯡꯊꯧꯕꯨ ꯌꯦꯛꯅꯕꯅꯤ ꯍꯥꯏꯔꯤꯕꯒꯤ ꯃꯔꯝꯅ ꯀꯔꯤꯒꯤꯅꯣ ꯑꯩꯒꯤ ꯏꯄꯥꯅ ꯀꯔꯤ ꯑꯀꯥꯏꯕ ꯊꯕꯛ ꯇꯧꯔꯝꯒꯦ ꯇꯧꯔꯝꯕ ꯂꯩꯔꯕꯁꯨ ꯂꯥꯏꯅ ꯋꯥꯔꯛꯆꯁꯅꯤ ꯊꯋꯥꯏꯂꯦꯝꯕꯤꯅ ꯂꯥꯟ ꯂꯣꯏꯕ ꯃꯇꯝꯗꯣ ꯑꯗꯨ ꯅꯪꯁꯨ ꯈꯪꯍꯧꯕ ꯅꯠꯇ꯭ꯔꯥ ꯅꯤꯡꯊꯧꯅ ꯏꯁꯩ ꯅꯣꯡꯃꯥꯏ ꯇꯧꯗꯨꯅ ꯂꯩꯕꯥꯛ ꯄꯣꯝꯖꯥꯎ ꯊꯤꯟꯗꯨꯅ ꯍꯔꯥꯎꯕ ꯐꯣꯡꯗꯣꯛꯄꯗꯣ ꯍꯣꯏ ꯅꯨꯡꯉꯥꯏꯕ ꯐꯣꯡꯗꯣꯛꯄꯁꯨ ꯐꯣꯡꯗꯣꯛꯄꯅꯤ ꯅꯨꯃꯤꯠꯇꯣ ꯑꯩ ꯌꯥꯝ ꯅꯨꯡꯉꯥꯏꯈꯤꯗꯦ ꯃꯇꯝ ꯀꯨꯏꯅꯗꯒꯤ ꯅꯥꯗꯨꯅ ꯂꯩꯔꯛꯄ ꯑꯉꯥꯡ ꯑꯃ ꯌꯦꯡꯁꯤꯟꯕꯤꯅꯕ ꯀꯅꯥꯁꯨ ꯂꯩꯇ꯭ꯔꯕ ꯃꯥꯁꯨ ꯂꯝꯄꯥꯛꯇ ꯏꯁꯩ ꯁꯥꯔꯤꯕ ꯖꯒꯣꯏ ꯁꯥꯔꯤꯕꯗꯣ ꯍꯔꯥꯎ ꯍꯔꯥꯎ ꯊꯣꯛꯆꯔꯛꯄꯅꯤ ꯑꯗꯨꯗ ꯅꯤꯡꯊꯧ ꯂꯥꯛꯄ ꯃꯇꯝꯗ ꯂꯝꯕꯤꯗꯒꯤ ꯍꯟꯗꯣꯛꯇꯦ ꯍꯥꯏꯅ ꯂꯥꯟꯃꯤ ꯑꯃꯅ ꯆꯩꯔꯒ ꯇꯥꯟꯁꯤꯜꯂꯤꯕ ꯑꯗꯨꯒ ꯅꯤꯡꯊꯧꯁꯨ ꯎꯅ ꯎꯅ ꯀꯔꯤꯁꯨ ꯍꯥꯏꯗꯦ ꯑꯉꯥꯡꯗꯨꯒꯤ ꯊꯃꯣꯏꯗ ꯐꯥꯎꯔꯝꯒꯗꯕꯗꯣ ꯅꯪꯁꯨ ꯑꯃꯨꯛꯇꯪ ꯈꯜꯂꯒ ꯌꯦꯡꯉꯨꯅꯦ ꯉꯥꯏꯍꯥꯛ ꯂꯩꯔꯒ ꯅꯤꯡꯊꯧꯅ ꯃꯌꯥꯝꯗ ꯄꯣꯠ ꯆꯩ ꯌꯦꯜꯂꯤ ꯑꯉꯥꯡꯁꯤꯡꯗꯁꯨ ꯀꯕꯣꯛ ꯈꯣꯏꯗꯨꯝ ꯌꯦꯟꯕꯅꯤ ꯍꯧꯖꯤꯛꯀꯤ ꯑꯉꯥꯡꯗꯨꯁꯨ ꯂꯧꯕ ꯆꯪꯂꯛꯄꯗ ꯂꯥꯟꯃꯤ ꯑꯃꯅ ꯃꯣꯠꯂꯤ ꯐꯤꯔꯣꯟꯁꯤꯡꯗꯨ ꯎꯁꯣ ꯑꯗꯨꯒ ꯂꯥꯛꯎꯅ ꯆꯩꯔꯤꯕ ꯑꯉꯥꯡ ꯑꯗꯣ ꯁꯨꯠ ꯀꯞꯄꯒ ꯆꯠꯈ꯭ꯔꯦ ꯑꯗꯨꯁꯨ ꯅꯤꯡꯊꯧꯅ ꯎꯏ ꯀꯔꯤꯃꯠꯇ ꯍꯥꯏꯈꯤꯗꯦ ꯅꯥꯒ ꯅꯥꯕꯅꯦ ꯑꯉꯥꯡꯗꯣ ꯌꯥꯝꯅ ꯋꯥꯔꯝꯒꯅꯤ ꯏꯪꯁꯨ ꯏꯪꯕ ꯃꯥꯜꯂꯤ ꯀꯣꯟꯁꯤꯟꯗꯨꯅ ꯉꯥꯏꯍꯥꯛ ꯀꯞꯄꯝꯃꯤ ꯐꯔꯒ ꯃꯌꯥꯝꯅ ꯖꯒꯣꯏ ꯁꯥꯔꯤꯕꯗꯣ ꯌꯦꯡꯂꯒ ꯅꯣꯛꯆꯔꯝꯃꯤ ꯃꯕꯨꯛꯁꯨ ꯂꯥꯝꯕ ꯃꯥꯜꯂꯤ ꯀꯅꯥꯃꯠꯇꯅ ꯀꯔꯤꯁꯨ ꯍꯪꯕꯤꯈꯤꯗꯦ ꯑꯩꯅ ꯆꯪꯁꯤꯟꯒꯗꯕꯁꯨ ꯑꯩꯕꯨ ꯎꯈꯤꯕ ꯂꯥꯟꯃꯤꯗꯣ ꯃꯐꯝꯗꯨꯒꯤ ꯉꯥꯛꯂꯣꯏ ꯑꯣꯏꯅ ꯂꯩꯕꯅꯤꯅ ꯎꯈꯤꯒꯗ꯭ꯔꯥ ꯍꯥꯏꯅ ꯆꯪꯁꯤꯜꯂꯨꯗ꯭ꯔꯦ ꯑꯩꯅ ꯅꯤꯡꯊꯧꯗꯣ ꯌꯥꯝ ꯁꯥꯎꯅꯤꯡꯈꯤ ꯑꯉꯥꯡꯗꯣ ꯉꯥꯏꯍꯥꯛ ꯂꯩꯔꯒ ꯂꯣꯛ ꯀꯟꯅ ꯀꯟꯅ ꯈꯨꯔꯛꯏ ꯑꯗꯨꯒ ꯏ ꯑꯣꯔꯤꯕ ꯑꯗꯨꯒ ꯂꯩꯃꯥꯏꯗ ꯑꯗꯨꯝ ꯍꯥꯏꯊꯈ꯭ꯔꯦ ꯂꯥꯟꯃꯤ ꯑꯃꯅ ꯅꯤꯡꯊꯧꯗ ꯄꯥꯎ ꯄꯤꯌꯦ ꯑꯗꯨꯒ ꯊꯋꯥꯏ ꯏꯁꯥ ꯁꯥꯗꯨꯅ ꯐꯨꯝꯖꯤꯜꯂꯨꯔꯣ ꯍꯥꯏꯕꯒꯤ ꯋꯥꯅꯤꯗ ꯑꯗꯨꯗ ꯑꯩꯅ ꯈꯜꯂꯦ ꯂꯩꯕꯥꯛꯁꯤꯒꯤ ꯅꯤꯡꯊꯧꯁꯦ ꯃꯤꯅꯨꯡꯁꯤ ꯍꯥꯏꯕ ꯃꯆꯦꯠ ꯑꯃꯠꯇ ꯆꯦꯟꯗꯦ ꯃꯁꯥꯒꯤ ꯃꯥꯏ ꯄꯥꯛꯄ ꯃꯌꯥꯝꯗ ꯎꯠꯄꯅ ꯃꯥꯒꯤ ꯑꯊꯣꯏꯕ ꯄꯥꯟꯗꯝꯅꯤ ꯃꯇꯤꯛ ꯆꯥꯗꯦ ꯍꯥꯏꯅ ꯍꯧꯖꯤꯛ ꯐꯥꯎꯕ ꯋꯥꯔꯤꯗꯣ ꯑꯩꯒꯤ ꯊꯃꯣꯏꯗ ꯌꯦꯛꯇꯨꯅ ꯂꯥꯛꯄꯅꯤ ꯑꯁꯨꯝꯅ ꯋꯥꯔꯤ ꯂꯤꯅ ꯂꯤꯅ ꯅꯨꯡꯗꯥꯡꯋꯥꯏꯔꯝꯒꯤ ꯃꯇꯝ ꯌꯧꯔꯛꯂꯦ ꯈꯪꯍꯧꯗꯅ ꯂꯥꯟꯒꯤ ꯄꯨꯡ ꯌꯩꯔꯛꯂꯦ ꯅꯨꯃꯤꯗꯥꯡ ꯋꯥꯏꯔꯝꯒꯤ ꯇꯟꯖꯥ ꯉꯥꯏꯗꯨꯅ ꯂꯥꯟꯗꯥꯔꯛꯂꯤꯕ ꯌꯦꯛꯅꯕ ꯂꯩꯕꯥꯛ ꯑꯗꯨꯒ ꯃꯥꯌꯣꯛ ꯌꯥꯅꯕ ꯈꯥꯂꯤꯋꯥꯔ ꯂꯩꯕꯥꯛꯀꯤ ꯂꯥꯟꯃꯤꯁꯤꯡ ꯃꯍꯩ ꯊꯣꯔꯛꯏ ꯑꯗꯨꯒ ꯅꯤꯡꯊꯧ ꯃꯁꯦꯜ ꯋꯥꯔꯤ ꯁꯥꯅꯩ ꯈꯥꯂꯤꯋꯥꯔ ꯂꯩꯕꯥꯛꯀꯤ ꯅꯤꯡꯊꯧꯅ ꯍꯥꯏꯕꯗꯒꯤ ꯑꯋꯥꯡ ꯊꯪꯕꯗ ꯂꯩꯕ ꯂꯥꯟꯕꯨꯡ ꯑꯗꯨꯗ ꯂꯥꯟ ꯁꯣꯛꯅꯅꯕ ꯍꯥꯏꯅ ꯌꯥꯅꯔꯝꯃꯤ ꯑꯍꯤꯡ ꯑꯗꯨ ꯅꯣꯡꯉꯥꯟꯕꯒ ꯂꯥꯟ ꯇꯧꯅꯅꯕ ꯂꯩꯕꯥꯛ ꯑꯅꯤꯃꯛ ꯈꯨꯠꯂꯤꯡꯅꯅ ꯁꯦꯝ ꯁꯥꯅꯔꯝꯃꯤ ꯂꯥꯡꯉꯝꯕꯅ ꯃꯄꯥꯗ ꯍꯪꯕꯗ ꯅꯣꯡꯃ ꯂꯥꯟꯃꯤ ꯑꯃꯅ ꯂꯥꯛꯇꯨꯅ ꯆꯤꯔꯣꯜ ꯋꯥꯍꯩꯁꯤꯡ ꯍꯥꯏꯔꯝꯂꯤꯕꯗꯨ ꯂꯥꯟ ꯄꯥꯎꯅꯤ ꯂꯥꯛꯁꯤꯟꯅꯅꯕ ꯍꯣꯠꯅꯕꯗ ꯌꯥꯔꯛꯇꯕꯗꯒꯤ ꯂꯥꯟ ꯍꯧꯔꯛꯄꯅꯤ ꯍꯥꯏꯅ ꯍꯥꯏꯔꯛꯈꯤ ꯍꯌꯦꯡꯗꯤ ꯂꯥꯟ ꯁꯣꯏꯗ꯭ꯔꯦ ꯍꯥꯏꯅꯁꯨ ꯍꯥꯏꯔꯝꯃꯤ ꯂꯥꯡꯉꯝꯕꯅ ꯃꯄꯥꯗ ꯂꯥꯟꯕꯨꯡꯗ ꯆꯠꯄ ꯌꯥꯎꯒꯦ ꯍꯥꯏꯅ ꯇꯛꯂꯝꯃꯤ ꯃꯃꯥꯡꯒ ꯃꯥꯟꯅꯗꯕ ꯃꯑꯣꯡ ꯑꯃ ꯎꯕ ꯐꯪꯂꯝꯃꯤ ꯂꯥꯡꯉꯝꯕꯅ ꯇꯛꯃꯟꯕ ꯑꯗꯨꯗ ꯅꯤꯡꯊꯧꯁꯨ ꯍꯣꯏ ꯍꯥꯏꯗꯣꯛꯈ꯭ꯔꯦ ꯃꯊꯪꯒꯤ ꯅꯨꯃꯤꯠꯅꯤ ꯑꯌꯨꯛ ꯑꯉꯟꯕꯗ ꯂꯥꯟ ꯁꯤꯡꯅꯕꯒꯤ ꯃꯣꯏꯕꯨꯡ ꯈꯣꯡꯂꯛꯂꯕꯗ ꯈꯥꯂꯤꯋꯥꯔ ꯂꯩꯕꯥꯛꯀꯤ ꯌꯥꯝꯂꯕ ꯂꯥꯟꯃꯤꯁꯤꯡꯁꯨ ꯃꯥꯒꯤ ꯍꯥꯏꯅꯔꯨꯕ ꯂꯩꯇꯅ ꯄꯔꯦꯡ ꯊꯣꯔꯛꯂꯝꯃꯤ ꯂꯥꯟꯕꯨꯡꯗ ꯅꯤꯡꯊꯧꯅ ꯃꯥꯏꯀꯩ ꯑꯃꯗ ꯑꯗꯨꯒ ꯂꯥꯡꯉꯝꯕꯅ ꯃꯥꯏꯀꯩ ꯑꯃꯗ ꯂꯥꯟꯃꯤꯁꯤꯡꯒ ꯂꯩ ꯈꯥꯂꯤꯋꯥꯔ ꯂꯩꯕꯥꯛꯀꯤ ꯅꯤꯡꯊꯧ ꯑꯗꯨꯅ ꯂꯥꯟ ꯑꯁꯦ ꯇꯧꯗꯕꯅ ꯍꯦꯟꯅ ꯁꯥꯐꯒꯅꯤ ꯅꯌꯨꯝ ꯃꯀꯤ ꯄꯥꯡꯈ꯭ꯔꯣ ꯁꯤꯜꯍꯦꯠ ꯂꯩꯕꯥꯛꯀꯤ ꯅꯤꯡꯊꯧꯔꯦꯜ ꯁꯤꯜꯍꯦꯠ ꯂꯩꯕꯥꯛꯀꯤ ꯅꯤꯡꯊꯧ ꯑꯗꯨꯅ ꯂꯨꯗ ꯊꯨꯔꯕ ꯉꯥꯕꯨ ꯑꯃꯨꯛ ꯊꯥꯗꯣꯛꯄ ꯍꯧꯅꯕ꯭ꯔꯣ ꯂꯥꯟꯃꯤꯁꯥ ꯁꯦꯝ ꯁꯥꯔꯣ ꯂꯥꯟꯃꯤ ꯑꯃꯅ ꯂꯥꯟꯕꯨꯡ ꯊꯤꯟꯗꯨꯅ ꯂꯥꯟꯗꯥꯕ ꯍꯧꯔꯛꯏ ꯈꯥꯂꯤꯋꯥꯔ ꯂꯩꯕꯥꯛꯀꯤ ꯂꯥꯟꯃꯤꯁꯤꯡꯁꯨ ꯈꯨꯠꯂꯤꯡꯅꯅ ꯂꯥꯟ ꯃꯥꯌꯣꯛ ꯌꯥꯔꯤ ꯊꯋꯥꯏꯂꯦꯝꯕꯤ ꯂꯥꯟꯕꯨꯡ ꯑꯗꯨꯒꯤ ꯆꯤꯗꯥꯏꯗ ꯍꯧꯕ ꯈꯣꯡꯅꯥꯡ ꯑꯆꯧꯕ ꯑꯃꯗ ꯂꯥꯟ ꯁꯣꯛꯅꯔꯤꯕ ꯑꯗꯨ ꯌꯦꯡꯗꯨꯅ ꯂꯩꯔꯝꯃꯤ ꯂꯥꯡꯉꯝꯕꯅ ꯊꯧꯅꯥ ꯐꯅ ꯌꯦꯛꯅ ꯃꯥꯌꯣꯛ ꯌꯥꯔꯤꯕꯗꯨ ꯎꯔꯒ ꯑꯃꯨꯛꯁꯨ ꯃꯣꯃꯣ ꯅꯣꯛꯆꯩ ꯂꯥꯡꯉꯝꯕꯒꯤ ꯑꯣꯏꯅꯗꯤ ꯂꯥꯟꯕꯨꯡꯗ ꯂꯥꯟ ꯁꯣꯛꯅꯔꯤꯕꯁꯤ ꯑꯍꯥꯟꯕꯅꯤ ꯑꯗꯨꯕꯨ ꯃꯁꯥꯗ ꯑꯀꯤꯕ ꯄꯥꯈꯠꯄ ꯂꯩꯇꯅ ꯑꯗꯨꯃꯛ ꯂꯥꯟ ꯃꯥꯌꯣꯛ ꯌꯥꯖꯔꯤ ꯅꯤꯡꯊꯧ ꯑꯗꯨ ꯑꯍꯟ ꯑꯣꯏꯁꯤꯜꯂꯛꯄꯒꯤꯔ ꯀꯔꯤꯒꯤꯅꯣ ꯂꯥꯟ ꯁꯣꯛꯅꯕꯗ ꯋꯥꯅ ꯊꯣꯛꯂꯝꯃꯤ
ꯑꯗꯨꯕꯨ ꯃꯥꯒꯤ ꯃꯅꯥꯛꯇ ꯂꯩꯕ ꯂꯥꯟꯃꯤꯁꯤꯡꯅ ꯃꯥꯕꯨ ꯌꯦꯛꯅꯕꯁꯤꯡꯗꯒꯤ ꯉꯥꯛꯊꯣꯛꯄꯤꯔꯝꯃꯤ꯫ ꯁꯤꯜꯍꯦꯠ ꯂꯩꯕꯥꯛꯀꯤ ꯅꯤꯡꯊꯧꯅ ꯂꯥꯡꯉꯝꯕꯅ ꯂꯩꯔꯤꯕ ꯃꯥꯏꯀꯩꯗ ꯊꯥꯡ ꯃꯇꯣꯟꯅ ꯊꯤꯟꯗꯨꯅ ꯂꯥꯟꯃꯤꯁꯤꯡꯗ ꯄꯥꯎꯇꯥꯛ ꯄꯤꯔꯤꯕꯗꯨ ꯈꯥꯂꯤꯋꯥꯔ ꯂꯩꯕꯥꯛꯀꯤ ꯅꯤꯡꯊꯧꯅ ꯎꯔꯝꯃꯤ꯫ ꯃꯆꯥ ꯁꯣꯛꯄ ꯇꯥꯔꯦ ꯍꯥꯏꯗꯨꯅ ꯁꯤꯜꯍꯦꯠ ꯂꯩꯕꯥꯛꯀꯤ ꯌꯥꯝꯂꯕ ꯂꯥꯟꯃꯤꯁꯤꯡꯒꯤ ꯃꯔꯛꯇ ꯆꯪꯁꯤꯟꯗꯨꯅ ꯃꯆꯥ ꯀꯟꯒꯦ ꯊꯧꯔꯥꯡꯂꯤ꯫ ꯅꯤꯡꯊꯧꯅ ꯂꯥꯟꯕꯨꯡ ꯃꯌꯥ ꯌꯧꯔꯛꯄꯗ ꯁꯤꯜꯍꯦꯠꯀꯤ ꯃꯤꯁꯤꯡ ꯅꯥꯁꯤꯡꯂꯕ ꯁꯥꯃꯨ ꯂꯥꯟꯃꯤ ꯑꯃꯅ ꯀꯥꯞꯂꯛꯄ ꯇꯦꯟꯖꯩꯅ ꯊꯕꯥꯛ ꯐꯥꯎꯅ ꯊꯨꯝꯅ ꯌꯨꯡꯈꯤ꯫ ꯅꯤꯡꯊꯧ ꯑꯗꯨ ꯅꯤꯡꯍꯟꯅꯕ ꯂꯩꯇꯅ ꯃꯆꯥꯅꯨꯄꯥꯕꯨ ꯁꯣꯛꯄ ꯌꯥꯗꯦ ꯍꯥꯏꯕꯒꯤ ꯋꯥꯈꯜꯗ ꯌꯦꯛꯅꯕꯒꯤ ꯂꯥꯟꯃꯤꯁꯤꯡꯒ ꯃꯥꯌꯣꯛ ꯌꯥꯔꯝꯃꯤ꯫ ꯅꯤꯡꯊꯧꯒꯤ ꯑꯁꯣꯟꯕꯗꯨ ꯎꯕꯗ ꯁꯤꯜꯍꯦꯠ ꯂꯩꯕꯥꯛꯀꯤ ꯅꯤꯡꯊꯧꯅ ꯃꯥꯒꯤ ꯂꯤꯔꯨꯡꯗꯨ ꯄꯥꯏꯔꯒ ꯈꯥꯂꯤꯋꯥꯔ ꯂꯩꯕꯥꯛꯀꯤ ꯅꯤꯡꯊꯧ ꯇꯝꯅ ꯇꯦꯟꯖꯩ ꯈꯔ ꯀꯥꯞꯁꯤꯜꯂꯤ꯫ ꯅꯤꯡꯊꯧ ꯑꯗꯨ ꯂꯩꯃꯥꯏꯗ ꯇꯥꯈ꯭ꯔꯦ꯫ ꯑꯔꯣꯏꯕ ꯃꯤꯍꯨꯜꯅ ꯆꯣꯡꯂꯛꯂꯕꯗ ꯃꯆꯥꯅ ꯊꯧꯅꯥ ꯐꯅ ꯌꯦꯛꯅꯕ ꯃꯥꯌꯣꯛ ꯌꯥꯔꯤꯕꯗꯨ ꯃꯃꯤꯠ ꯄꯦꯟꯅ ꯌꯦꯡꯖꯔꯝꯃꯤ꯫ ꯇꯦꯜꯂꯕ ꯃꯤꯀꯨꯞ ꯈꯔꯗꯨꯗ ꯃꯆꯥꯒꯤ ꯊꯧꯅꯥꯕꯨ ꯌꯦꯡꯖꯗꯨꯅ ꯂꯥꯟꯃꯤꯁꯤꯡꯗ ꯍꯥꯏꯖꯩ, ꯑꯩꯒꯤ ꯊꯧꯅꯥ ꯐꯕ ꯏꯆꯥꯁꯦ ꯁꯣꯛꯍꯟꯒꯅꯨꯀꯣ, ꯃꯄꯥ ꯑꯩꯕꯨ ꯋꯥꯔꯧꯒꯅꯨ ꯍꯥꯏꯅꯁꯨ ꯇꯝꯃꯨ꯫ ꯑꯁꯣꯛꯄ ꯅꯤꯡꯊꯧ ꯑꯗꯨ ꯂꯥꯟꯕꯨꯡꯒꯤ ꯆꯤꯗꯥꯏꯗ ꯄꯨꯊꯣꯔꯛꯂꯝꯃꯤ꯫ ꯁꯥꯊꯤꯅ ꯁꯣꯛꯂꯦ꯫ ꯊꯋꯥꯏꯂꯦꯝꯕꯤꯁꯨ ꯅꯤꯡꯊꯧ ꯁꯣꯛꯂꯤꯕꯗꯨ ꯍꯦꯛ ꯎꯔꯨꯔꯦ꯫ ꯂꯥꯟ ꯑꯁꯤ ꯌꯦꯛꯅꯕꯅ ꯉꯝꯈ꯭ꯔꯒꯅꯤ ꯍꯥꯏꯕꯒꯤ ꯋꯥꯈꯜꯗ ꯄꯥꯈꯠꯅ ꯅꯤꯡꯊꯧꯒꯤ ꯃꯅꯥꯛ ꯇꯝꯅ ꯆꯪꯁꯤꯜꯂꯛꯏ꯫ ꯂꯥꯟꯃꯤꯁꯤꯡ ꯊꯋꯥꯏꯂꯦꯝꯕꯤꯅ ꯂꯥꯛꯄꯗꯨꯗ ꯀꯤꯅꯔꯝꯃꯤ꯫ ꯊꯋꯥꯏꯂꯦꯝꯕꯤꯅ ꯅꯤꯡꯊꯧꯒꯤ ꯑꯁꯣꯛꯄꯁꯤꯡꯗꯨ ꯂꯥꯌꯦꯡꯅꯕ ꯍꯣꯠꯅꯔꯝꯃꯤ꯫ ꯅꯤꯡꯊꯧꯗꯤ ꯃꯁꯥꯅ ꯌꯥꯔꯣꯏ ꯍꯥꯏꯕ ꯈꯪꯖꯔꯦ꯫ ꯑꯗꯨꯅ ꯑꯔꯣꯏꯕ ꯃꯤꯀꯨꯞ ꯑꯗꯨꯗ ꯃꯆꯥꯅꯨꯄꯥ ꯎꯅꯤꯡꯕꯒꯤ ꯑꯄꯥꯝꯕ ꯐꯣꯡꯗꯣꯛꯂꯝꯃꯤ꯫ ꯂꯥꯟꯃꯤ ꯑꯃꯅ ꯄꯥꯎ ꯍꯥꯟꯅ ꯄꯤꯔꯨꯕꯗꯒꯤ ꯂꯥꯡꯉꯝꯕ ꯅꯤꯡꯊꯧꯒꯤ ꯃꯅꯥꯛꯇ ꯊꯤꯟꯊꯗꯅ ꯌꯧꯔꯛꯏ꯫ ꯃꯄꯥꯒꯤ ꯑꯣꯏꯔꯤꯕ ꯐꯤꯚꯝ ꯑꯗꯨꯗ ꯂꯥꯡꯉꯝꯕ ꯊꯃꯣꯏ ꯁꯣꯛꯂꯝꯃꯤ꯫ ꯊꯋꯥꯏꯂꯦꯝꯕꯤ ꯅꯤꯡꯊꯧꯒꯤ ꯑꯁꯣꯛꯄꯁꯤꯡ ꯑꯗꯨ ꯍꯤꯗꯥꯛ ꯇꯩꯗꯨꯅ ꯏ ꯈꯛꯅꯅꯕ ꯍꯣꯠꯅꯔꯤ꯫ ꯂꯥꯡꯉꯝꯕꯅ ꯊꯋꯥꯏꯂꯦꯝꯕꯤꯗ ꯑꯃꯨꯛ ꯌꯦꯡ, ꯃꯄꯥꯗ ꯑꯃꯨꯛ ꯌꯦꯡ ꯈꯨꯔꯨ ꯀꯨꯜꯂꯒ ꯍꯥꯏꯔꯛꯏ꯫ ꯂꯥꯡꯉꯝꯕꯅ, ꯕꯥꯖꯤ, ꯐꯤꯚꯝꯁꯤꯗ ꯂꯥꯟ ꯌꯥꯎꯕ ꯍꯥꯏꯕꯁꯤ ꯕꯥꯖꯤꯒꯤ ꯈꯨꯗꯣꯡ ꯊꯤꯅꯤꯡꯉꯥꯏꯅꯤ꯫ ꯀꯅꯥ ꯀꯅꯥ ꯂꯩ? ꯂꯥꯟꯃꯤꯁꯥ ꯅꯈꯣꯏ 30ꯃꯨꯛ ꯆꯠꯂꯨ꯫ ꯑꯩꯒꯤ ꯏꯄꯥꯁꯦ ꯀꯣꯅꯨꯡꯗ ꯄꯨꯒꯗꯕꯅꯤ꯫ ꯁꯅꯊꯣꯡꯒꯤ ꯑꯍꯩꯕ ꯄꯥꯟꯖꯤꯁꯤꯡ ꯂꯣꯏꯅꯃꯛ ꯀꯧꯗꯨꯅ ꯂꯥꯌꯦꯡꯒꯗꯕꯅꯤ꯫ ꯀꯔꯤꯒꯨꯝꯕ ꯃꯈꯥ ꯇꯥꯕ ꯅꯪꯗꯦ꯫ ꯅꯤꯡꯊꯧꯅ ꯃꯆꯥꯒꯤ ꯃꯈꯨꯠꯇ ꯄꯥꯏꯗꯨꯅ ꯍꯥꯏꯔꯛꯏ꯫ ꯏꯄꯥꯒꯤ ꯕꯨꯡꯉꯣ ꯂꯥꯡꯉꯝꯕ, ꯏꯆꯥꯗꯤ ꯉꯁꯤ ꯆꯥꯎꯕ ꯁꯔꯤꯛ ꯐꯥꯔꯛꯂꯦꯗꯣ꯫ ꯂꯦꯡꯗꯣꯟ ꯐꯥꯔꯕ ꯏꯆꯥꯅ ꯂꯩꯕꯥꯛ ꯑꯁꯦ ꯑꯋꯥꯠꯄ ꯂꯩꯇꯅ ꯉꯥꯛ ꯁꯦꯜꯂꯨꯀꯣ꯫ ꯏꯄꯥꯗꯤ ꯃꯇꯝ ꯌꯧꯔꯦꯗꯣ꯫ ꯑꯩꯒꯤ ꯑꯔꯣꯏꯕ ꯃꯤꯀꯨꯞ ꯑꯁꯤꯗ ꯑꯅꯤꯡꯕ ꯑꯃꯇꯪꯗꯤ꯫ ꯕꯥꯖꯤ, ꯕꯥꯖꯤ, ꯕꯥꯖꯤ ꯀꯩꯁꯨ ꯇꯧꯔꯣꯏꯌꯦ꯫ ꯑꯗꯨꯝ ꯍꯥꯏꯕ ꯍꯧꯅꯗꯦ꯫ ꯕꯥꯖꯤꯒꯤ ꯑꯅꯤꯡꯕ ꯑꯄꯥꯝꯕ ꯅꯆꯥꯅ ꯂꯣꯏꯅ ꯊꯨꯡꯍꯟꯒꯅꯤ꯫ ꯍꯧꯖꯤꯛꯁꯨ ꯍꯥꯏꯕꯤꯌꯨ ꯕꯥꯖꯤꯒꯤ ꯄꯨꯛꯅꯤꯡꯒꯤ ꯑꯄꯥꯝꯕ꯫ ꯀꯩꯁꯥꯜ ꯆꯅꯨ ꯑꯁꯤ ꯇꯁꯦꯡꯅ ꯀꯅꯥꯅꯣ ꯍꯥꯏꯕ ꯇꯥꯛꯎ꯫ ꯂꯥꯡꯉꯝꯕꯅ ꯊꯋꯥꯏ ꯅꯨꯡꯉꯥꯏꯇꯕꯅ ꯍꯦꯟꯃꯟꯈꯤꯗꯨꯅ ꯊꯋꯥꯏꯂꯦꯝꯕꯤꯅ ꯎꯞꯂꯝꯕ ꯃꯥꯏꯈꯨꯝ ꯑꯗꯨ ꯈꯪꯍꯧꯗꯅ ꯍꯥꯏꯗꯣꯔꯛꯏ꯫ ꯎꯕ ꯐꯪꯖꯔꯦ ꯅꯤꯡꯊꯧ ꯑꯗꯨꯅ ꯑꯗꯨꯉꯩ ꯎꯈꯤꯕ ꯊꯧꯅꯥ ꯐꯕꯤ ꯑꯉꯥꯡ ꯅꯨꯄꯤ ꯃꯆꯥꯗꯣ, ꯇꯦꯟ ꯀꯥꯞꯄꯤ ꯑꯉꯥꯡ ꯅꯨꯄꯤ ꯃꯆꯥꯗꯣ꯫ ꯃꯗꯨ ꯎꯕꯗ ꯃꯊꯃꯣꯏ ꯄꯦꯟꯖꯅ ꯂꯩꯕꯥꯛ ꯁꯦꯟꯕꯤ ꯍꯥꯏꯅ ꯀꯧꯔꯝꯂꯒ ꯑꯔꯣꯏꯕ ꯌꯥꯍꯤꯞ ꯇꯥꯟꯈꯤꯔꯝꯃꯤ꯫ ꯊꯧꯗꯣꯛ ꯑꯗꯨ ꯂꯥꯡꯉꯝꯕꯗꯤ ꯃꯪꯒ ꯆꯞ ꯃꯥꯟꯅꯈ꯭ꯔꯦ꯫ ꯁꯣꯔꯥꯔꯦꯟꯒꯤ ꯑꯀꯥꯏꯕ ꯃꯆꯦꯠꯁꯤꯡꯅ ꯃꯀꯣꯛꯇ ꯇꯥꯔꯛꯂꯕꯒꯨꯝ ꯊꯣꯛꯂꯝꯃꯤ꯫ ꯑꯁꯥꯎꯕꯅ ꯃꯩ ꯍꯧꯕꯅ ꯍꯦꯟꯃꯟꯈꯤꯕꯅ ꯂꯥꯡꯉꯝꯕ ꯃꯥꯒꯤ ꯊꯥꯡꯗꯨ ꯄꯥꯏꯔꯒ ꯌꯦꯛꯅꯕ ꯅꯤꯡꯊꯧ ꯇꯝꯅ ꯆꯠꯅꯕ ꯊꯧꯔꯥꯡꯂꯝꯃꯤ꯫ ꯊꯋꯥꯏꯂꯦꯝꯕꯤꯁꯨ ꯅꯤꯡꯊꯧꯒꯤ ꯑꯁꯤꯕ ꯍꯛꯆꯥꯡꯗꯨ ꯎꯕꯗ ꯃꯍꯥꯛꯀꯤ ꯂꯩꯈꯤꯗ꯭ꯔꯕ ꯃꯄꯥ ꯅꯤꯡꯁꯤꯡꯂꯛꯑꯝꯃꯤ꯫ ꯅꯤꯡꯊꯧꯒꯤ ꯑꯁꯤꯕ ꯍꯛꯆꯥꯡꯗꯨꯗ ꯁꯥꯎꯅ ꯌꯦꯡꯂꯝꯂꯗꯨꯅ ꯃꯍꯥꯛꯁꯨ ꯃꯥꯒꯤ ꯂꯤꯔꯨꯡꯗꯨ ꯄꯥꯏꯔꯒ ꯌꯦꯛꯅꯕ ꯅꯤꯡꯊꯧꯅ ꯂꯩꯔꯤꯕ ꯑꯗꯣꯝ ꯇꯝꯅ ꯆꯪꯁꯤꯟꯈ꯭ꯔꯦ꯫ ꯑꯀꯤꯕꯒꯤ ꯁꯛꯇꯝꯅꯤ꯫ ꯌꯦꯛꯅꯕ ꯂꯩꯕꯥꯛꯅ ꯑꯁꯨꯝ ꯇꯞꯅ ꯇꯞꯅ ꯈꯨꯗꯨꯝ ꯆꯟꯁꯤꯜꯂꯛꯂꯕ ꯐꯥꯎꯕ ꯊꯧꯅꯥ ꯍꯟꯕ ꯂꯩꯇꯅ ꯂꯥꯟ ꯃꯥꯌꯣꯛ ꯌꯥꯔꯤꯕ ꯂꯥꯡꯉꯝꯕ ꯑꯃꯗꯤ ꯊꯋꯥꯏꯂꯦꯝꯕꯤ ꯁꯤꯜꯍꯦꯠ ꯂꯩꯕꯥꯛꯀꯤ ꯅꯤꯡꯊꯧꯅ ꯂꯩꯔꯤꯕ ꯃꯐꯝ ꯑꯗꯨ ꯇꯝꯅ ꯌꯧꯁꯤꯜꯂꯛꯂꯝꯃꯤ꯫ ꯈꯨꯗꯣꯡ ꯊꯤꯈ꯭ꯔꯕ ꯃꯐꯝꯗꯨ ꯂꯥꯟꯗꯨꯅ ꯁꯤꯜꯍꯦꯠ ꯂꯩꯕꯥꯛꯀꯤ ꯅꯤꯡꯊꯧ ꯃꯅꯥꯛ ꯌꯧꯔꯛꯏ꯫ ꯂꯥꯡꯉꯝꯕꯗꯤ ꯁꯥꯎꯕ ꯍꯦꯟꯃꯟꯈꯤꯕꯅ ꯅꯤꯡꯊꯧ ꯑꯗꯨꯗ ꯍꯥꯟꯅ ꯈꯨꯠ ꯊꯥꯔꯝꯃꯤ꯫ ꯑꯀꯟꯕ ꯈꯨꯠ ꯊꯣꯛꯅꯔꯤꯕ ꯑꯗꯨꯗ ꯂꯥꯟꯃꯤꯁꯤꯡꯅ
ꯇꯦꯟꯖꯩ ꯃꯔꯨ ꯀꯥꯞꯁꯤꯜꯂꯛꯂꯤꯕ ꯑꯗꯨ ꯊꯋꯥꯏꯂꯦꯝꯕꯤꯅ ꯃꯥꯒꯤ ꯊꯥꯡꯁꯥꯡꯁꯤꯡꯗꯨꯅ ꯀꯛꯊꯠꯅꯕ ꯍꯣꯠꯅꯕꯒ ꯂꯣꯏꯅꯅ ꯂꯥꯡꯉꯝꯕꯒ ꯅꯤꯡꯊꯧꯒ ꯈꯨꯠ ꯊꯣꯛꯅꯔꯤꯕ ꯑꯗꯣꯝ ꯇꯝꯅ ꯂꯥꯛꯄ ꯌꯦꯛꯅꯕꯒꯤ ꯂꯥꯟꯃꯤꯁꯤꯡꯒ ꯃꯥꯌꯣꯛ ꯌꯥꯔꯝꯃꯤ꯫ ꯂꯥꯡꯉꯝꯕ ꯃꯁꯥꯗꯨ ꯆꯣꯛꯊꯔꯦ, ꯅꯤꯡꯊꯧꯁꯨ ꯈꯨꯠ ꯊꯥꯕ ꯂꯦꯞꯂꯝꯗꯦ꯫ ꯊꯋꯥꯏꯂꯦꯝꯕꯤꯅ ꯇꯟꯖꯥ ꯍꯦꯛ ꯐꯪꯕꯒ ꯅꯤꯡꯊꯧꯒꯤ ꯂꯨꯈꯝꯗ ꯊꯥꯡ ꯊꯥꯗꯨꯅ ꯌꯥꯟꯁꯤꯜꯂꯝꯃꯤ꯫ ꯂꯥꯡꯉꯝꯕꯅ ꯅꯤꯡꯊꯧꯒꯤ ꯂꯨꯍꯨꯞꯇꯨ ꯂꯧꯊꯣꯛꯂꯒ ꯂꯩꯃꯥꯏꯗ ꯂꯪꯊꯣꯔꯛꯏ, ꯑꯗꯨꯒ ꯃꯁꯝꯗ ꯄꯥꯏꯔꯒ ꯃꯀꯣꯛ ꯑꯗꯨ ꯄꯠꯊꯗꯠꯂꯤ꯫ ꯂꯥꯟꯃꯤꯁꯤꯡꯗꯨ ꯃꯥꯒꯤ ꯈꯨꯠꯂꯥꯏ ꯊꯥꯗꯅꯔꯛꯏ꯫ ꯂꯥꯡꯉꯝꯕꯅ ꯅꯤꯡꯊꯧꯒꯤ ꯃꯀꯣꯛꯇꯨ ꯄꯥꯏꯔꯒ ꯀꯟꯅ ꯂꯥꯎꯔꯛꯏ꯫ ꯁꯤꯜꯍꯦꯠ ꯂꯩꯕꯥꯛꯀꯤ ꯂꯥꯟꯃꯤꯁꯤꯡꯁꯨ ꯅꯤꯡꯊꯧꯒꯤ ꯇꯣꯉꯥꯟꯅ ꯇꯥꯔꯕ ꯃꯀꯣꯛꯇꯨꯒ ꯂꯣꯏꯅꯅ ꯃꯈꯣꯏꯒꯤ ꯂꯩꯕꯥꯛꯇ ꯍꯟꯈ꯭ꯔꯦ꯫ ꯁꯣꯝꯗꯅ ꯈꯥꯂꯤꯋꯥꯔ ꯂꯩꯕꯥꯛꯀꯤ ꯅꯤꯡꯊꯧ ꯂꯩꯇꯕꯒꯤ ꯄꯥꯎꯅ ꯄꯨꯡꯅꯤꯟ ꯅꯤꯜꯂꯝꯃꯤ꯫ ꯂꯩꯕꯥꯛ ꯑꯗꯨꯗ ꯂꯩꯔꯤꯕ ꯃꯤꯄꯨꯝ ꯈꯨꯗꯤꯡꯃꯛ ꯂꯥꯡꯉꯝꯕ ꯂꯥꯛꯄ ꯉꯥꯏꯔꯝꯃꯤ꯫ ꯂꯥꯡꯉꯝꯕꯁꯨ ꯀꯣꯅꯨꯡꯗ ꯍꯟꯅꯅꯕ ꯁꯦꯝ ꯁꯥꯔꯤ꯫ ꯈꯟꯊꯔꯨꯕ ꯇꯧꯗꯅ ꯊꯋꯥꯏꯂꯦꯝꯕꯤ ꯊꯤꯕ ꯍꯧꯔꯛꯏ꯫ ꯊꯋꯥꯏꯂꯦꯝꯕꯤ ꯃꯥꯒꯤ ꯊꯥꯡꯗꯨ ꯄꯥꯏꯔꯒ ꯎ ꯃꯈꯣꯡ ꯑꯃꯗ ꯐꯝꯗꯨꯅ ꯂꯩꯔꯝꯃꯤ꯫ ꯂꯥꯡꯉꯝꯕꯅ ꯃꯅꯥꯛꯇ ꯆꯪꯁꯤꯟꯗꯨꯅ ꯍꯥꯏꯔꯛꯏ꯫ ꯂꯥꯡꯉꯝꯕꯅ ꯀꯣꯅꯨꯡꯗ ꯆꯪꯕ ꯌꯥꯔꯗꯕ ꯅꯠꯇ꯭ꯔꯣ? ꯊꯋꯥꯏꯂꯦꯝꯕꯤ ꯂꯥꯡꯉꯝꯕꯒꯤ ꯋꯥꯗꯨ ꯇꯥꯕꯗ ꯃꯄꯤ ꯆꯗꯨꯝ ꯇꯥꯗꯨꯅ ꯂꯨꯞꯊꯔꯒ ꯂꯩꯈ꯭ꯔꯦ꯫ ꯑꯉꯥꯎꯕꯤ, ꯑꯩꯅ ꯍꯪꯉꯤꯁꯦ ꯅꯉꯣꯟꯗꯅꯤꯅꯦ꯫ ꯊꯋꯥꯏꯂꯦꯝꯕꯤꯅ ꯃꯊꯪ ꯈꯟꯕ ꯑꯩ ꯂꯥꯟꯖꯔꯦ꯫ ꯃꯇꯝ ꯑꯃꯗ ꯑꯩꯒꯤ ꯑꯁꯥꯎꯕꯅ ꯅꯤꯡꯊꯧꯕꯨꯁꯨ ꯌꯦꯛꯅꯕ ꯑꯣꯏꯅ ꯎꯈꯤꯕꯅꯤ꯫ ꯃꯇꯝꯗꯨꯗ ꯑꯩꯅ ꯈꯜꯂꯨꯗꯦ ꯅꯤꯡꯊꯧꯗꯣ ꯀꯅꯥꯒꯨꯝꯕ ꯑꯃꯒꯤ ꯊꯋꯥꯏꯗꯒꯤꯁꯨ ꯍꯦꯟꯅ ꯂꯨꯝꯅ ꯅꯨꯡꯁꯤꯖꯕ ꯃꯄꯥꯅꯤ ꯍꯥꯏꯕ꯫ ꯉꯁꯤ ꯈꯛꯇ ꯈꯪꯉꯤ꯫ ꯑꯆꯧꯕ ꯃꯆꯥ, ꯑꯅꯦꯝꯕ ꯑꯋꯥꯡꯕ ꯄꯨꯝꯅꯃꯛ ꯃꯤꯅꯨꯡꯁꯤ ꯑꯃꯗꯤ ꯏꯔꯣꯏꯅꯗꯨꯅ ꯂꯩ ꯍꯥꯏꯕ꯫ ꯐꯅ ꯐꯠꯇꯕ ꯃꯤ ꯑꯣꯏꯗꯨꯅꯁꯨ ꯐꯠꯇꯕ ꯑꯗꯨꯒꯤ ꯃꯔꯝꯗ ꯃꯤꯅꯨꯡꯁꯤ ꯂꯣꯠꯇꯨꯅ ꯂꯩ ꯍꯥꯏꯕꯁꯨ ꯑꯩ ꯂꯥꯟꯖꯔꯦ ꯃꯊꯪ ꯈꯟꯕ꯫ ꯊꯋꯥꯏꯂꯦꯝꯕꯤ ꯀꯟꯅ ꯀꯟꯅ ꯀꯞꯂꯛꯏ꯫ ꯂꯥꯡꯉꯝꯕ ꯃꯄꯤ ꯏꯔꯥ ꯆꯦꯜꯂꯤ꯫ ꯃꯄꯥ ꯂꯩꯇꯕꯒꯤ ꯑꯋꯥꯕꯗꯨ ꯀꯥꯎꯊꯣꯛꯇꯨꯅ ꯍꯥꯏꯔꯛꯏ꯫ ꯌꯥꯔꯤꯁꯦ, ꯍꯧꯈ꯭ꯔꯗꯤ ꯍꯧꯈ꯭ꯔꯦ, ꯑꯃꯨꯛ ꯍꯜꯂꯛꯎ ꯌꯥꯔꯔꯣꯏ꯫ ꯀꯣꯅꯨꯡꯗ ꯆꯠꯂꯁꯦ꯫ ꯂꯩꯕꯥꯛ ꯃꯤꯌꯥꯝꯅ ꯉꯥꯏꯔꯤꯕꯁꯦ ꯅꯤꯡꯊꯧꯔꯦꯜꯒꯤ ꯐꯝꯕꯥꯜꯒꯤ ꯅꯥꯀꯟꯒꯤ ꯂꯩ ꯃꯐꯝꯗꯣ ꯀꯥꯗꯣꯔꯤꯕꯤ ꯅꯪꯅꯦ꯫ ꯊꯋꯥꯏꯂꯦꯝꯕꯤ ꯆꯃꯝꯅꯅ ꯌꯦꯡꯂꯛꯂꯝꯃꯤ, ꯑꯗꯨꯒ ꯑꯃꯨꯛꯁꯨ ꯂꯨꯞꯊꯈꯤ꯫ ꯂꯥꯟꯃꯤ ꯑꯃ ꯂꯥꯛꯇꯨꯅ ꯂꯥꯡꯉꯝꯕꯗ ꯍꯥꯏꯔꯛꯏ꯫ ꯂꯥꯟꯃꯤ ꯑꯗꯨꯅ ꯁꯅꯥ ꯌꯥꯊꯪ ꯍꯥꯏꯖꯔꯤ꯫ ꯏꯅꯤꯡꯊꯧ ꯏꯕꯨꯡꯉꯣ ꯅꯤꯡꯊꯧ ꯐꯝꯕꯥꯜ ꯂꯥꯡꯅꯕ ꯁꯦꯝ ꯁꯥꯕ ꯂꯣꯏꯖꯔꯦ꯫ ꯐꯝꯅꯥꯏꯕꯁꯤꯡꯒꯤ ꯋꯥꯈꯜꯂꯣꯟꯗꯤ ꯄꯤꯛꯅ ꯂꯣꯏꯁꯤꯟꯕ ꯄꯥꯝꯃꯤ꯫ ꯏꯅꯤꯡꯊꯧ ꯂꯩꯈꯤꯗꯕꯒꯤ ꯑꯋꯥꯕ ꯐꯣꯡꯗꯣꯛꯄ ꯑꯣꯏꯅ ꯄꯪꯆꯥꯎ ꯆꯥꯎꯗꯅ ꯂꯣꯏꯁꯤꯟꯅꯕꯅ ꯐꯒꯗ꯭ꯔꯥ ꯍꯥꯏꯅ ꯍꯥꯏꯅꯍꯧꯏ꯫ ꯂꯥꯡꯉꯝꯕꯅ ꯀꯔꯤꯒꯤ ꯄꯤꯛꯅ ꯇꯧꯒꯗꯧꯔꯤꯕ? ꯅꯤꯡꯊꯧꯗꯤ ꯑꯃ ꯂꯩꯇ꯭ꯔꯦ ꯑꯃꯅ ꯃꯍꯨꯠ ꯁꯤꯟꯕ ꯌꯥꯏ꯫ ꯑꯗꯨꯕꯨ ꯀꯅꯥꯒꯨꯝꯕ ꯑꯃꯒꯤ ꯀꯥꯏꯔꯕ ꯃꯆꯥ ꯃꯄꯨꯔꯣꯏꯕꯗꯤ ꯍꯜꯂꯛꯎ ꯍꯥꯏꯕ ꯌꯥꯔꯣꯏ꯫ ꯂꯩꯇ꯭ꯔꯤꯕꯁꯦ ꯑꯩꯒꯤ ꯏꯄꯥꯅꯤ꯫ ꯑꯩꯒꯤ ꯏꯄꯥꯅ ꯅꯤꯡꯊꯧ ꯑꯣꯏꯔꯤꯉꯩ ꯃꯤꯀꯞ ꯃꯤꯔꯥꯎꯈꯣꯜ ꯇꯥꯁꯤꯟꯅꯗꯅ ꯍꯔꯥꯎꯕ ꯐꯣꯡꯗꯣꯛꯈꯤ, ꯏꯁꯩ ꯅꯣꯡꯃꯥꯏ ꯖꯒꯣꯏ ꯇꯧꯈꯤꯕꯅꯤ꯫ ꯉꯁꯤꯁꯨ ꯑꯗꯨꯃꯛ ꯂꯥꯟ ꯉꯝꯕꯒꯤ ꯍꯔꯥꯎꯅ ꯂꯩꯕꯥꯛ ꯄꯨꯝꯅꯃꯛ ꯅꯤꯜꯍꯜꯒꯗꯕꯅꯤ꯫ ꯑꯩꯒꯤ ꯑꯍꯥꯟꯕ ꯂꯥꯟ ꯃꯥꯏ ꯄꯥꯛꯄ ꯅꯨꯃꯤꯠ ꯑꯁꯤꯗ ꯄꯤꯛꯅ ꯂꯣꯏꯁꯤꯟꯕ ꯌꯥꯔꯣꯏ꯫ ꯊꯋꯥꯏꯂꯦꯝꯕꯤ ꯂꯥꯡꯉꯝꯕꯒꯤ ꯋꯥꯍꯩꯁꯤꯡꯗꯨ ꯇꯥꯔꯝꯃꯤ꯫ ꯂꯥꯡꯉꯝꯕꯅ ꯊꯋꯥꯏꯂꯦꯝꯕꯤꯗ ꯑꯣꯟꯁꯤꯟꯗꯨꯅ ꯆꯠꯅꯅꯕ ꯍꯥꯏꯔꯝꯃꯤ꯫ ꯊꯋꯥꯏꯂꯦꯝꯕꯤꯁꯨ ꯂꯥꯡꯉꯝꯕꯒꯤ ꯅꯥꯀꯜꯗ ꯁꯒꯣꯜ ꯊꯧꯗꯨꯅ ꯍꯟꯃꯤꯟꯅꯔꯛꯏ꯫ ꯅꯨꯃꯤꯠꯇꯨ ꯂꯥꯡꯕ ꯃꯔꯛꯇꯨꯗ ꯑꯋꯥꯕ ꯄꯨꯝꯕ ꯀꯥꯎꯅꯈꯤꯔꯝꯃꯤ꯫ ꯂꯥꯡꯉꯝꯕꯅ ꯅꯤꯡꯊꯧ ꯑꯣꯏꯕꯒꯤ ꯍꯔꯥꯎꯕ ꯃꯔꯛ ꯑꯗꯨꯗ ꯂꯩꯕꯥꯛ ꯄ꯭ꯔꯖꯥꯁꯤꯡꯗ ꯑꯍꯥꯎ ꯑꯊꯨꯝ ꯌꯦꯜꯂꯝꯃꯤ꯫ ꯊꯋꯥꯏꯂꯦꯝꯕꯤꯁꯨ ꯊꯋꯥꯏ ꯇꯥꯅ ꯌꯦꯟꯕ ꯌꯥꯎꯖꯔꯝꯃꯤ꯫ ꯂꯥꯡꯉꯝꯕꯅ ꯎꯏ ꯊꯋꯥꯏꯂꯦꯝꯕꯤꯅ ꯀꯅꯥ ꯂꯩꯖꯗ꯭ꯔꯕ ꯑꯉꯥꯡ ꯈꯔꯒꯤ ꯃꯅꯥꯛꯇ ꯆꯪꯗꯨꯅ ꯃꯥꯏꯊꯣꯡ ꯃꯀꯥ ꯂꯥꯝꯅ ꯑꯍꯥꯎ ꯑꯊꯨꯝ ꯌꯦꯜꯂꯤꯕ ꯑꯗꯨ꯫ ꯃꯗꯨ ꯎꯕꯗ ꯃꯥꯂꯦꯝꯒꯤ ꯑꯋꯥ ꯅꯨꯡꯉꯥꯏ ꯄꯨꯝꯅꯃꯛ ꯀꯥꯎꯊꯣꯛꯇꯨꯅ ꯃꯤꯐꯝ ꯍꯣꯡꯗꯅ ꯊꯋꯥꯏꯂꯦꯝꯕꯤꯕꯨ ꯌꯦꯡꯗꯨꯅ ꯂꯩꯖꯩ꯫ ꯃꯌꯥꯝꯅ ꯃꯍꯥꯛ ꯑꯁꯤ ꯀꯩꯁꯥꯜ ꯆꯅꯨꯅꯤ ꯍꯥꯏꯕ ꯈꯪꯅꯔꯝꯗꯦ꯫ ꯀꯅꯥꯅꯣ ꯍꯥꯏꯅ ꯍꯪꯅꯔꯛꯄꯗ ꯂꯥꯡꯉꯝꯕꯅ ꯂꯩꯕꯥꯛ ꯄꯨꯝꯖꯥꯎ ꯊꯤꯟꯗꯨꯅ ꯊꯋꯥꯏꯂꯦꯝꯕꯤ ꯑꯁꯤ ꯂꯩꯕꯥꯛ ꯑꯁꯤꯒꯤ ꯑꯣꯏꯒꯗꯕ ꯂꯩꯃꯅꯤ ꯍꯥꯏꯅ ꯍꯥꯏꯔꯝꯃꯤ꯫ ꯅꯨꯃꯤꯠ ꯑꯗꯨ ꯆꯔꯥꯡꯅꯕ ꯃꯔꯛꯇ ꯍꯧꯈꯤ꯫ ꯂꯥꯡꯉꯝꯕꯁꯨ ꯁꯅꯥ ꯐꯝꯕꯥꯜ ꯂꯥꯡꯗꯨꯅ ꯂꯩꯕꯥꯛ ꯑꯗꯨꯒꯤ ꯅꯤꯡꯊꯧ ꯑꯣꯏꯅ ꯄꯥꯜꯂꯝꯃꯤ꯫ ꯃꯇꯝ ꯈꯔꯅꯤ ꯂꯩꯔꯒ ꯑꯉꯝ ꯑꯊꯧꯁꯤꯡ ꯇꯥꯟꯅꯗꯨꯅ ꯑꯐꯕ ꯅꯨꯃꯤꯠ ꯌꯦꯡꯗꯨꯅ ꯊꯋꯥꯏꯂꯦꯝꯕꯤꯒ ꯂꯨꯍꯣꯡꯂꯝꯃꯤ꯫ ꯃꯇꯝ ꯑꯗꯨꯗꯒꯤ ꯈꯥꯂꯤꯋꯥꯔ ꯂꯩꯕꯥꯛ ꯑꯃꯨꯛꯀ ꯍꯦꯟꯅ ꯆꯥꯎꯈꯠꯄ, ꯆꯥꯍꯣꯡ ꯉꯥꯍꯣꯡꯕ ꯂꯝꯗꯝ ꯑꯣꯏꯈ꯭ꯔꯦ꯫
थवाइलेम्बीगी मचे तारे हाइना खंजरंबा पुंसी अदुसु मपुंग फारदुना लांगंबगा लोइनेना नुंगाइना पानखिरमी।